ꯌꯥꯔꯅꯤ꯫ ꯑꯩ ꯍꯧꯖꯤꯛ ꯊꯥꯡꯗꯔꯅꯦꯕ꯫ ꯈꯥꯖꯤꯡ ꯉꯧꯕꯁꯦ ꯌꯥꯔꯦꯕ꯫ ꯈꯥꯖꯤꯡꯁꯦ ꯌꯥꯝꯅ ꯉꯧꯔꯗꯤ ꯑꯗꯨꯗꯤ ꯀꯟ ꯀꯟ ꯂꯥꯎꯋꯦ, ꯑꯩꯈꯣꯏꯒꯤ ꯔꯕꯔ ꯇꯧꯅ ꯀꯜꯂꯤ, ꯆꯥꯕꯗ ꯈꯔ ꯃꯍꯥꯎ ꯋꯥꯠꯂꯦ꯫ ꯃꯤꯅꯤꯠ 4 ꯑꯩ ꯑꯁꯨꯃꯥꯏꯅ ꯍꯤꯟꯖꯥꯡꯁꯦ ꯁꯧꯍꯜꯂꯒ, ꯍꯤꯟꯖꯥꯡꯁꯦ ꯐꯗꯤꯒꯣꯝ ꯍꯥꯞꯄꯒꯅꯦ ꯑꯩꯒꯤ ꯍꯤꯟꯖꯥꯡꯁꯦ ꯂꯣꯏꯔꯅꯤ꯫ ꯐꯗꯤꯒꯣꯝ ꯆꯥꯏꯔꯦ꯫ ꯍꯧꯖꯤꯛ ꯑꯩ ꯊꯥꯡꯗꯔꯅꯤ꯫ ꯉꯧꯊꯣꯡꯁꯦ ꯃꯅꯝ ꯅꯨꯡꯁꯤꯔꯦ ꯃꯌꯥꯝ꯫ ꯑꯩꯁꯦ ꯑꯩꯈꯣꯏ ꯕꯪꯒ꯭ꯂꯥꯗꯦꯁꯀꯤ ꯁ꯭ꯇꯥꯏꯜꯗ ꯉꯧꯊꯣꯡ ꯊꯣꯡꯕꯅꯦ ꯍꯥꯏꯕ꯫ ꯃꯌꯥꯝꯅꯁꯨ ꯀꯃꯥꯏꯅ ꯉꯧꯊꯣꯡ ꯊꯣꯡꯅꯒꯦ, ꯑꯁꯨꯃꯥꯏꯅ ꯊꯣꯡꯕꯔꯥ, ꯑꯗꯨꯝ ꯇꯥꯛꯄꯤꯔꯛꯎ, ꯍꯥꯏꯕꯤꯔꯛꯎ ꯑꯩꯉꯣꯟꯗꯁꯨ꯫ ꯇꯧ, ꯑꯁꯤꯒꯤꯁꯤꯅ ꯑꯩꯅ ꯕꯖꯥꯔ ꯂꯩꯔꯛꯄꯁꯤꯡꯗꯨꯅꯦ ꯍꯥꯏꯕ, ꯑꯩꯒꯤ ꯕꯖꯥꯔꯒꯤ ꯕ꯭ꯂꯣꯛꯇ ꯑꯩꯅ ꯌꯦꯡꯍꯟꯈꯤꯕꯅꯤ꯫ ꯑꯗꯨꯒ ꯑꯩꯅ ꯕꯖꯥꯔꯗꯩ ꯂꯥꯛꯑꯒꯅꯦ, ꯃꯇꯝ ꯈꯨꯗꯤꯡꯗ ꯑꯩꯈꯣꯏꯒꯤ ꯑꯁꯨꯃꯥꯏꯅ ꯆꯥꯝꯊꯣꯛ ꯆꯥꯝꯊꯣꯛꯅ ꯊꯝꯃꯤ ꯍꯥꯏꯕ꯫ ꯊꯝꯃꯒ ꯑꯁꯤꯒꯤ ꯑꯩꯈꯣꯏꯒꯤ ꯀꯩꯅꯣꯁꯦ, ꯖꯥꯡꯀꯣꯛ ꯍꯥꯏꯕ ꯇꯥꯔꯦꯅ, ꯖꯥꯡꯀꯣꯛꯁꯦ ꯈꯔ ꯑꯍꯣꯕ ꯂꯩꯕꯅꯤꯅ, ꯏꯁꯤꯡ ꯄꯨꯝꯅꯃꯛ ꯆꯠꯈ꯭ꯔꯒ ꯀꯪꯅ ꯂꯩꯍꯧꯋꯦ ꯍꯥꯏꯕ꯫ ꯑꯗꯨꯒ ꯑꯁꯤꯅꯅꯦ ꯑꯆꯧꯕꯅꯤ ꯍꯥꯏꯕ, ꯑꯆꯧꯕꯁꯤꯅ ꯁꯥꯏꯖ ꯈꯔ ꯆꯥꯎꯔꯦ, ꯑꯁꯤꯅ ꯍꯤꯟꯖꯥꯡ ꯊꯣꯡꯒꯅꯤ꯫ ꯑꯗꯩ ꯑꯁꯤꯁꯤꯅ ꯃꯆꯥꯁꯦ ꯈꯟꯗꯣꯛꯅ ꯊꯝꯕꯁꯤꯅꯅꯦ ꯑꯩꯅꯅꯦ ꯑꯩꯈꯣꯏꯒꯤ ꯁꯥꯛ ꯊꯣꯡꯕꯗ ꯍꯥꯞꯇꯣꯏꯅꯤ ꯍꯥꯏꯕ꯫ ꯍꯧꯖꯤꯛ ꯉꯧꯊꯣꯡ ꯊꯣꯡꯒꯅꯤ, ꯉꯧꯊꯣꯡꯒ ꯑꯗꯨꯒꯤ ꯀꯣꯟꯅ ꯑꯆꯧꯕꯁꯦ, ꯈꯥꯖꯤꯡ ꯊꯣꯡꯗꯣꯏꯃꯤꯅ ꯑꯩꯅꯅꯦ ꯀꯛꯅ ꯊꯝꯃꯦ ꯍꯥꯏꯕ꯫ ꯑꯍꯥꯟꯕꯗ ꯑꯩꯈꯣꯏꯒꯤ ꯆꯅꯝ ꯂꯩꯔꯦ, ꯆꯅꯝꯅꯦ, ꯑꯗꯩ ꯁꯤꯡꯅꯦ, ꯑꯗꯩ ꯀꯣꯟꯅ ꯇꯤꯜꯍꯧ ꯂꯩꯔꯦ, ꯃꯣꯔꯣꯛꯁꯨ ꯁꯨꯔꯦ, ꯑꯥꯂꯨꯒ, ꯑꯗꯩ ꯀꯣꯟꯅ ꯀꯩꯅꯣ ꯂꯩꯔꯦ, ꯇꯣꯃꯦꯇꯣ꯫ ꯁꯣ ꯃꯌꯥꯝ, ꯍꯧꯖꯤꯛ ꯍꯤꯟꯖꯥꯡ ꯊꯣꯡꯃꯤꯟꯅꯔꯁꯤ꯫ ꯈꯥꯡꯁꯦ, ꯃꯆꯥ ꯈꯥꯡꯁꯤꯗꯅ ꯑꯩꯅ ꯈꯥꯖꯤꯡ ꯊꯣꯡꯗꯣꯏꯅꯤ꯫ ꯑꯁꯤꯒꯤ ꯈꯥꯡꯁꯤꯅ ꯑꯩꯅ ꯙꯥꯀꯥ ꯂꯥꯛꯄ ꯑꯍꯥꯟꯕ 2015ꯗꯩꯅ ꯂꯩꯕꯁꯤ ꯑꯩꯅ ꯁꯤꯖꯤꯟꯅꯔꯛꯄ ꯈꯥꯡꯅꯦ ꯍꯥꯏꯕ꯫ ꯈꯤꯇꯪ ꯃꯨꯔꯁꯨ ꯑꯁꯤꯗꯅ ꯊꯣꯡꯕ ꯅꯨꯡꯉꯥꯏ꯫ ꯑꯗꯣ ꯑꯩ ꯍꯧꯖꯤꯛ ꯈꯥꯖꯤꯡꯁꯦ ꯌꯥꯏꯉꯪ ꯃꯣꯔꯣꯛ ꯇꯣꯠꯂꯦ ꯍꯥꯏꯕ꯫ ꯃꯣꯔꯣꯛꯇꯤ ꯍꯥꯞꯇꯦ, ꯌꯥꯏꯉꯪꯅꯦ ꯇꯣꯠꯂꯤꯁꯦ꯫ ꯍꯧꯖꯤꯛ ꯈꯤꯇꯪ ꯉꯧꯊꯣꯛꯑꯅꯤ ꯍꯥꯏꯕ꯫ ꯑꯩꯈꯣꯏꯒꯤ ꯈꯥꯖꯤꯡꯁꯤꯗꯤꯅꯦ ꯃꯌꯥꯝ ꯈꯤꯇꯪ ꯑꯩꯈꯣꯏ 1 ꯃꯤꯅꯤꯠꯇꯪ ꯉꯧꯔꯁꯨ ꯌꯥꯏ ꯍꯥꯏꯕ꯫ ꯁꯣ ꯈꯥꯖꯤꯡ ꯉꯧꯊꯣꯛꯑꯁꯤ꯫ ꯊꯣꯡꯉꯅꯤ꯫ ꯁꯤꯁꯦ ꯁꯨꯝ ꯁꯨꯃꯥꯏꯅ ꯉꯥꯡꯁꯤꯜꯂꯗꯤꯅꯦ, ꯁꯥꯏꯠ ꯑꯃ ꯁꯨꯝ ꯊꯥꯎꯗ ꯇꯥꯕꯒ ꯉꯥꯡꯁꯤꯜꯂꯛꯏ꯫ ꯁꯨꯝ ꯑꯣꯟꯊꯣꯛꯑꯒ, ꯑꯗ ꯌꯥꯔꯅꯤ꯫ ꯑꯩ ꯍꯧꯖꯤꯛ ꯊꯥꯡꯗꯔꯅꯦꯕ, ꯈꯥꯖꯤꯡ ꯉꯧꯕꯁꯦ ꯌꯥꯔꯦꯕ꯫ ꯈꯥꯖꯤꯡꯁꯦ ꯌꯥꯝꯅ ꯉꯧꯔꯗꯤ ꯑꯗꯨꯗꯤ ꯀꯟ ꯀꯟ ꯂꯥꯎꯋꯦ, ꯑꯩꯈꯣꯏꯒꯤ ꯔꯕꯔ ꯇꯧꯅ ꯀꯜꯂꯤ, ꯆꯥꯕꯗ ꯈꯔ ꯃꯍꯥꯎ ꯋꯥꯠꯂꯦ꯫ ꯑꯍꯥꯟꯕꯗ ꯇꯦꯖꯄꯇꯥ ꯍꯥꯞꯄꯦ꯫ ꯇꯦꯖꯄꯇꯥ ꯍꯥꯞꯄꯩ ꯃꯈꯥꯗ ꯉꯁꯥꯏꯒꯤ ꯑꯩꯈꯣꯏꯒꯤ ꯄꯦꯁ ꯇꯧꯅ ꯂꯩꯕ ꯇꯤꯜꯍꯧꯅꯦ, ꯑꯗꯩ ꯇꯤꯜꯍꯧ ꯑꯩꯈꯣꯏꯒꯤ ꯁꯣꯏꯅ ꯂꯩꯕ, ꯑꯗꯩ ꯁꯤꯡꯅꯦ, ꯆꯅꯝꯅꯦ ꯍꯥꯞꯄꯦ꯫ ꯑꯗꯨꯏ ꯃꯈꯥꯗ ꯃꯌꯥꯝ ꯑꯩꯅ ꯍꯧꯖꯤꯛ ꯗꯥꯜꯆꯤꯅꯤ, ꯑꯦꯂꯥꯆꯤ, ꯑꯗꯩ ꯂꯣꯕꯣꯡꯒꯁꯦ ꯍꯧꯖꯤꯛ ꯍꯥꯞꯄꯅꯤ ꯍꯥꯏꯕ꯫ ꯑꯗꯩ ꯉꯁꯥꯏꯒꯤ ꯑꯩꯈꯣꯏꯒꯤ ꯃꯣꯔꯣꯛ ꯑꯣꯏꯅ ꯁꯨꯅ ꯊꯝꯕꯗꯣ, ꯃꯣꯔꯣꯛ ꯑꯇꯦꯛꯄ ꯑꯗꯨꯒ ꯇꯣꯃꯦꯇꯣꯗꯣ ꯍꯥꯞꯄꯦ ꯍꯥꯏꯕ꯫ ꯑꯗꯩ ꯑꯁꯤꯒꯤ ꯈꯥꯡꯁꯦ ꯁꯥꯔꯕꯅꯦꯕ, ꯑꯩꯅ ꯈꯨꯠ ꯁꯪꯗꯕꯗꯨꯗ ꯍꯥꯞꯇ꯭ꯔꯤꯕ꯫ ꯑꯍꯥꯟꯕꯃꯛꯇ ꯃꯌꯥꯝ ꯑꯁꯤꯒꯤꯅꯦ ꯄꯥꯁꯐꯣꯔꯟꯒ ꯇꯦꯖꯄꯇꯥꯒꯁꯦ ꯍꯥꯞꯄꯅꯤ꯫ ꯑꯁꯤꯁꯦ ꯑꯩꯈꯣꯏ ꯌꯥꯔꯦ ꯍꯥꯏꯕ ꯉꯧꯕ, ꯑꯩꯈꯣꯏꯒꯤ ꯄꯥꯁꯐꯣꯔꯟꯒꯤ ꯃꯅꯝ ꯅꯨꯡꯁꯤꯕ ꯂꯥꯛꯑꯦ ꯍꯥꯏꯕ ꯐ꯭ꯂꯦꯕꯔꯁꯦ꯫ ꯑꯗꯩ ꯍꯧꯖꯤꯛ ꯍꯥꯞꯄꯅꯤ꯫ ꯑꯩ ꯈꯤꯇꯪ ꯐ꯭ꯂꯦꯝꯁꯦ ꯂꯩꯈꯠꯀꯦ ꯍꯥꯏꯕ, ꯃꯤꯗꯤꯌꯝꯗ ꯑꯩꯅ ꯊꯝꯃꯝꯕꯅꯦꯕ ꯂꯣꯗ꯫ ꯑꯩꯈꯣꯏꯒꯤ, ꯀꯩ ꯍꯥꯏꯔꯦ, ꯕꯟꯙꯥ ꯀꯣꯕꯤ ꯀꯩꯀꯥꯁꯦ ꯈꯔ ꯃꯨꯜꯂꯦ ꯍꯥꯏ ꯃꯇꯝꯗ, ꯖꯤꯔꯥꯅꯦ, ꯌꯥꯏꯉꯪꯅꯦ, ꯃꯣꯔꯣꯛꯅꯦ, ꯊꯨꯝꯅꯦ ꯍꯥꯞꯄꯒꯅꯦ ꯍꯧꯖꯤꯛ ꯑꯩ ꯐꯖꯅ ꯃꯤꯛꯁ ꯇꯧꯔꯅꯤ꯫ ꯍꯩꯈꯨꯡꯗꯅ ꯑꯩꯅ ꯌꯥꯏꯉꯪꯁꯤꯅ ꯌꯥꯝꯃꯜꯂꯦ, ꯑꯗꯩ ꯃꯣꯔꯣꯛꯁꯤꯗꯤ, ꯃꯣꯔꯣꯛ ꯑꯁꯨꯕꯗꯨ ꯈꯔ ꯂꯤꯛꯅ ꯍꯥꯞꯄꯦ ꯍꯥꯏꯕ꯫ ꯑꯁꯤꯗ ꯂꯩꯔꯦ ꯍꯦꯟꯖꯥꯡꯁꯦ꯫ ꯑꯗꯩ ꯑꯥꯂꯨꯗꯨꯁꯨ ꯍꯥꯞꯆꯜꯂꯦ ꯍꯥꯏꯕ ꯑꯩ꯫ ꯍꯧꯖꯤꯛ ꯁꯧꯍꯜꯂꯅꯤ꯫ ꯀꯣꯟꯅ ꯂꯥꯁꯇꯅꯦ ꯑꯩꯅ ꯈꯥꯖꯤꯡꯁꯦ ꯍꯥꯞꯇ꯭ꯔꯤ ꯃꯃꯥꯡꯗ ꯑꯩꯈꯣꯏ ꯃꯣꯔꯣꯛ ꯑꯇꯦꯛꯄꯁꯦ ꯃꯌꯥꯏꯗ ꯈꯥꯏꯔꯒ ꯍꯥꯞꯈꯔꯦ꯫ ꯁꯦꯝ ꯑꯁꯤꯗꯁꯨ ꯃꯣꯔꯣꯛ ꯑꯇꯦꯛꯄ ꯍꯥꯞꯄꯦꯕ꯫ ꯑꯩ ꯍꯧꯖꯤꯛ ꯃꯤꯛꯁ ꯇꯧꯗꯣꯔꯤꯅꯦ ꯃꯆꯨ ꯀꯩꯅꯣꯁꯦ꯫ ꯐꯖꯅ ꯑꯣꯠꯈꯥꯏꯔꯅꯤ ꯉꯧꯊꯣꯡꯁꯦ꯫ ꯍꯧꯖꯤꯛ ꯈꯥꯖꯤꯡꯁꯦ ꯍꯥꯞꯆꯜꯂꯦ꯫ ꯑꯗꯩ ꯉꯥꯏꯍꯥꯛꯇꯪꯒ ꯑꯩ ꯂꯣ ꯐ꯭ꯂꯦꯝꯗ ꯊꯝꯃꯤꯃꯦ ꯍꯥꯏꯕ꯫ ꯉꯥꯏꯍꯥꯛꯇꯪꯒ ꯑꯩ ꯃꯤꯅꯤꯠ 4ꯃꯨꯛ ꯑꯩ ꯑꯁꯨꯃꯥꯏꯅ ꯍꯤꯟꯖꯥꯡꯁꯦ ꯁꯧꯍꯜꯂꯒ ꯍꯤꯟꯖꯥꯡꯁꯦ ꯍꯋꯥ ꯐꯗꯤꯒꯣꯝ ꯍꯥꯞꯄꯒꯅꯦ ꯑꯩꯒꯤ ꯍꯤꯟꯖꯥꯡꯁꯦ ꯂꯣꯏꯔꯅꯤ꯫ ꯍꯤꯟꯖꯥꯡꯁꯦ ꯊꯥꯡꯗꯔꯅꯤ ꯍꯥꯏꯕ ꯃꯇꯝꯗ ꯒꯔꯝ ꯃꯁꯂꯥꯁꯦ ꯍꯥꯞꯄꯦ ꯍꯥꯏꯕ꯫ ꯃꯥꯡꯖꯧꯅꯅ ꯒꯔꯝ ꯃꯁꯂꯥ ꯍꯥꯞꯄꯗꯤ ꯒꯔꯝ ꯃꯁꯂꯥꯒꯤ ꯑꯩꯈꯣꯏꯒꯤ ꯐ꯭ꯂꯦꯕꯔꯁꯦ, ꯃꯍꯥꯎ, ꯃꯅꯝꯗꯣ ꯆꯠꯈ꯭ꯔꯅꯤ꯫ ꯑꯗꯨꯅ ꯍꯤꯟꯖꯥꯡꯁꯦ ꯊꯥꯡꯗꯔꯦ ꯃꯇꯝꯗ ꯑꯩꯅ ꯍꯥꯞꯄꯦ꯫ ꯑꯩꯒꯤ ꯉꯧꯊꯣꯡꯁꯨ ꯌꯥꯔꯦ, ꯃꯨꯜꯂꯦ, ꯊꯥꯡꯗꯕ ꯌꯥꯔꯅꯤ꯫ ꯉꯧꯊꯣꯡꯁꯦ, ꯉꯧꯊꯣꯡꯒꯅꯦ ꯍꯤꯟꯖꯥꯡꯒꯁꯦ ꯀ꯭ꯋꯥꯟꯇꯤꯇꯤ ꯌꯥꯝꯕꯅꯦ ꯍꯥꯏꯕ, ꯌꯥꯝꯃꯁꯨꯅꯦ ꯑꯩꯅ ꯍꯧꯖꯤꯛ ꯅꯨꯡꯗꯥꯡ ꯏꯊꯟꯇ ꯆꯥꯛ ꯂꯥꯝꯃ ꯆꯥꯕꯒꯤꯗꯤꯀꯣ ꯌꯥꯝꯃꯁꯨꯅꯦ ꯑꯩꯅꯅꯦ ꯑꯩꯈꯣꯏꯒꯤꯗꯤ ꯃꯦꯁꯇ ꯃꯤ ꯐꯅ ꯌꯥꯝꯅ ꯂꯩꯕꯅꯤꯅ ꯆꯥꯛ ꯑꯃꯃꯝꯗ ꯁꯤꯔꯤꯌꯦꯜ ꯇꯧꯕ ꯋꯥꯏ꯫ ꯑꯗꯨꯅ ꯊꯣꯡꯉꯤꯉꯥꯏꯁꯤꯗ ꯁꯨꯝ ꯃꯌꯥꯝ ꯑꯃ ꯊꯣꯡꯕꯅꯦꯕ꯫ ꯊꯣꯡꯅ ꯂꯣꯏꯔꯒ ꯑꯩ ꯕꯣꯛꯁꯇ ꯍꯥꯞꯆꯤꯟꯅ ꯐ꯭ꯔꯤꯖꯇ ꯊꯝꯕꯤꯗꯣꯏꯅꯤ꯫ ꯑꯋꯥ ꯐꯗꯤꯒꯣꯝ ꯆꯥꯏꯔꯦ꯫ ꯍꯧꯖꯤꯛ ꯑꯩ ꯊꯥꯡꯗꯔꯅꯤ꯫ ꯉꯧꯊꯣꯡꯁꯦ ꯃꯅꯝ ꯅꯨꯡꯁꯤꯔꯦ ꯃꯌꯥꯝ꯫ ꯑꯩꯁꯦ ꯑꯩꯈꯣꯏ ꯕꯪꯒ꯭ꯂꯥꯗꯦꯁꯀꯤ ꯁ꯭ꯇꯥꯏꯜꯗ ꯉꯧꯊꯣꯡ ꯊꯣꯡꯕꯅꯦ ꯍꯥꯏꯕ꯫ ꯃꯌꯥꯝꯅꯁꯨ ꯀꯃꯥꯏꯅ ꯉꯧꯊꯣꯡ ꯊꯣꯡꯅꯒꯦ, ꯑꯁꯨꯃꯥꯏꯅ ꯊꯣꯡꯕꯔꯥ ꯑꯗꯨꯝ ꯇꯥꯛꯄꯤꯔꯛꯎ, ꯍꯥꯏꯕꯤꯔꯛꯎ ꯑꯩꯉꯣꯟꯗꯁꯨ꯫ ꯑꯁꯤꯒꯤꯁꯤꯅ ꯑꯩꯈꯣꯏꯒꯤ ꯎꯁꯣꯏꯒ ꯊꯩꯕꯣꯡ ꯃꯔꯨꯒ ꯑꯗꯨꯒ ꯉꯥꯔꯤꯒ ꯊꯣꯡꯕ ꯍꯤꯟꯖꯥꯡꯅꯤ ꯍꯥꯏꯕ꯫ ꯑꯁꯤꯁꯦ ꯑꯩꯒꯤ ꯂꯩꯃꯤꯟꯅꯕ ꯅꯨꯄꯤ ꯑꯃꯅ ꯄꯤꯔꯛꯏꯃꯤ꯫ ꯑꯩꯒꯤ ꯍꯤꯟꯖꯥꯡꯁꯤꯁꯨ ꯆꯥꯔꯦ꯫ ꯑꯩꯅ ꯈꯔ ꯃꯍꯤ ꯂꯥꯡꯍꯜꯂꯤꯃꯤ, ꯀꯩꯒꯤꯅꯣ ꯍꯥꯏꯗꯤ ꯑꯩꯈꯣꯏ ꯁꯤꯗꯗꯤ ꯃꯌꯥꯝ ꯄꯨꯟꯅ ꯂꯩꯃꯤꯟꯅꯕꯅꯤꯅ ꯑꯍꯥꯎꯕ ꯃꯥꯅ ꯊꯣꯡꯉꯁꯨ ꯑꯩꯉꯣꯟꯗ ꯁꯨꯝ ꯌꯦꯟꯅꯔꯛꯏ ꯍꯥꯏꯕ꯫ ꯑꯩꯅꯁꯨ ꯑꯗꯨꯅ ꯑꯩ ꯉꯁꯤ ꯈꯥꯖꯤꯡ ꯊꯣꯡꯕꯁꯦ ꯃꯣꯏꯗ ꯇꯦꯡꯀꯣꯠ ꯑꯃ ꯄꯤꯗꯣꯔꯤꯃꯤ ꯍꯥꯏꯕ꯫ ꯑꯗꯨꯅ ꯑꯩꯅ ꯈꯔ ꯃꯍꯤ ꯂꯥꯡꯍꯟꯕꯅꯤ꯫ ꯑꯗ ꯍꯤꯟꯖꯥꯡꯁꯤꯗꯤ ꯏꯪꯈꯤꯕꯒꯤ ꯃꯈꯥꯗ ꯃꯥꯁꯦ ꯈꯔ ꯑꯩꯈꯣꯏꯒꯤ ꯅꯣꯏꯁꯜꯂꯛꯄꯅꯤ ꯍꯥꯏꯕ꯫ ꯑꯗꯩ ꯃꯈꯥꯗ ꯍꯧꯖꯤꯛ ꯐꯗꯤꯒꯣꯝ ꯆꯥꯏꯔꯦ꯫ ꯈꯨꯠ ꯅꯥꯀꯟ ꯑꯃꯅ ꯐꯣꯟꯁꯦ ꯄꯥꯏꯔꯒ ꯈꯨꯠ ꯅꯥꯀꯟ ꯑꯃꯅ ꯊꯕꯛ ꯇꯧꯕꯅꯤꯅ ꯑꯗꯨꯅ ꯈꯤꯇꯪ ꯀꯩꯅꯣ ꯇꯧꯔꯦ꯫ ꯑꯗꯨꯒꯗꯤ ꯃꯌꯥꯝ ꯃꯆꯨꯁꯦ ꯑꯩꯈꯣꯏꯒꯤ ꯔꯤꯌꯦꯜꯗ ꯉꯁꯪ ꯉꯥꯡꯅ ꯐꯖꯔꯦ ꯍꯥꯏꯕ꯫ ꯑꯩꯒꯤ ꯐꯣꯟꯗ ꯈꯔ ꯐꯖꯅ ꯂꯥꯛꯇꯔꯦ꯫ ꯑꯣ, ꯐꯗꯤꯒꯣꯝꯁꯦ ꯂꯤꯛꯑ ꯃꯥꯜꯂꯦ, ꯑꯩ ꯈꯤꯇꯪꯒ ꯆꯥꯏꯁꯤꯜꯂꯒꯦ꯫ ꯑꯣ, ꯐꯗꯤꯒꯣꯝꯁꯦ ꯈꯔ ꯋꯥꯠꯂꯅꯤ ꯍꯥꯏꯅ ꯑꯩꯅ ꯈꯔ ꯆꯥꯏꯁꯤꯜꯂꯦ꯫ ꯁꯣ ꯃꯌꯥꯝ, ꯑꯩꯒꯤ ꯉꯁꯤꯒꯤꯗꯤ ꯃꯊꯦꯜꯁꯦ ꯂꯣꯏꯔꯦ꯫ ꯉꯁꯤꯒꯤ ꯍꯤꯟꯖꯥꯡꯁꯦ ꯈꯥꯖꯤꯡ ꯊꯣꯡꯕꯒ, ꯑꯗꯨꯒ ꯑꯩꯈꯣꯏꯒꯤ ꯕꯪꯒ꯭ꯂꯥꯗꯦꯁꯤ ꯁ꯭ꯇꯥꯏꯜꯗ ꯉꯧꯊꯣꯡ꯫ ꯑꯩꯈꯣꯏꯒꯤ ꯍꯟꯗꯛ ꯙꯥꯀꯥꯒꯤ ꯋꯦꯗꯔꯁꯦ ꯍꯟꯗꯛ ꯈꯔꯅꯤꯁꯦ ꯌꯥꯝ ꯊꯤꯅ ꯁꯥꯏ ꯍꯥꯏꯕ꯫ ꯌꯦꯡꯉꯨ ꯃꯌꯥꯝ, ꯑꯁꯇ ꯍꯨꯃꯥꯡꯅ ꯂꯣꯏꯔꯦ꯫ ꯑꯩꯁꯦ ꯕꯖꯥꯔꯗꯒꯤ ꯂꯥꯛꯑꯦ ꯍꯥꯏꯕ ꯃꯈꯥꯗ, ꯑꯗꯩ ꯀꯣꯟꯅ ꯑꯩꯈꯣꯏ ꯍꯤꯟꯖꯥꯡ ꯅꯥꯄꯤ ꯀꯩꯀꯥꯁꯦ ꯐꯖꯅ ꯆꯥꯝꯊꯣꯛ ꯈꯣꯠꯇꯣꯛꯅ ꯊꯝꯕꯩ ꯃꯈꯥꯗ ꯏꯔꯨꯊꯣꯛꯑꯒ ꯀꯥꯈꯠꯂꯛꯏꯃꯤ ꯍꯥꯏꯕ꯫ ꯑꯗꯒꯤ ꯑꯩ ꯆꯥꯛꯈꯨꯝꯗ ꯆꯪꯉꯒ ꯍꯤꯟꯖꯥꯡ ꯊꯣꯡꯕꯅꯤ꯫ ꯍꯧꯖꯤꯛ ꯑꯩꯈꯣꯏꯒꯤ ꯄꯨꯡ 11 PM ꯇꯥꯔꯦ ꯑꯩꯈꯣꯏ ꯕꯪꯒ꯭ꯂꯥꯗꯦꯁꯇ꯫ ꯁꯣ ꯃꯌꯥꯝ, ꯉꯁꯤꯒꯤ ꯚꯤꯗꯤꯑꯣꯁꯦ ꯑꯁꯤꯗ ꯑꯣꯏꯅ ꯂꯣꯏꯁꯤꯜꯂꯒꯦ꯫ ꯁꯣ ꯃꯌꯥꯝꯅ ꯑꯩꯅ ꯃꯦꯁꯇ ꯆꯥꯛ ꯍꯤꯟꯖꯥꯡ ꯊꯣꯡꯕ ꯃꯌꯥꯝꯁꯦ, ꯔꯦꯁꯤꯄꯤ ꯃꯌꯥꯝ ꯃꯌꯥꯝꯗ ꯁꯤꯌꯥꯔ ꯇꯧꯕꯁꯦ ꯑꯩꯈꯣꯏ ꯀꯃꯥꯏꯅ ꯇꯧꯔꯤ, ꯑꯩꯉꯣꯟꯗ ꯀꯣꯃꯦꯟ ꯇꯧꯅ ꯍꯥꯏꯕꯤꯔꯣ꯫ ꯄꯥꯝꯕꯤꯔꯒꯅ ꯁꯤꯌꯥꯔ ꯇꯧꯕꯤꯌꯨ꯫ ꯁꯣ ꯂꯣꯏꯁꯤꯜꯂꯦ ꯃꯌꯥꯝ, ꯕꯥꯏ ꯕꯥꯏ꯫